ꯑꯣꯖꯥꯅꯁꯨ ꯄꯟꯕꯤꯈ꯭ꯔꯦ, ꯑꯩꯈꯣꯏꯒꯤ ꯉꯔꯥꯡꯒꯤ ꯅꯨꯃꯤꯠ, 3 ꯃꯦꯒꯤ ꯅꯨꯃꯤꯠ ꯑꯁꯤ ꯀꯨꯀꯤꯒꯤ ꯁꯥꯏꯠꯇꯒꯤꯗꯤ thousands of Kuki-Zo people gathered at the Wall of Remembrance on Friday to mark the second anniversary of their inevitable separation from the Meitei community, a division that stemmed from the outbreak of ethnic violence on May 3, 2023 ꯍꯥꯏꯅ ꯑꯩꯈꯣꯏꯒꯤ ꯀꯨꯀꯤꯒꯤ ꯁꯥꯏꯠꯇꯒꯤꯗꯤ ꯉꯔꯥꯡ ꯑꯁꯤ ꯏꯟꯑꯦꯕꯤꯇꯦꯕꯜ ꯁꯦꯄꯔꯦꯁꯟ ꯗꯦ ꯍꯥꯏꯅ ꯄꯥꯡꯊꯣꯛꯂꯤꯕꯅꯤ, ꯑꯣꯕꯖꯥꯔꯕ ꯇꯧꯔꯤ꯫ ꯑꯗꯨꯒ ꯃꯁꯤꯒ ꯃꯔꯤ ꯂꯩꯅꯅ ꯑꯩꯈꯣꯏꯒꯤ ꯆꯨꯔꯥꯆꯥꯟꯄꯨꯔꯗ ITLFꯅ ꯁꯤꯟꯗꯨꯅ ꯅꯨꯃꯤꯠ ꯑꯁꯤ ꯁꯦꯄꯔꯦꯁꯟ ꯗꯦ ꯍꯥꯏꯅ ꯄꯥꯡꯊꯣꯛꯄꯒꯤ ꯅꯨꯃꯤꯠ ꯑꯁꯤꯗ, ꯁꯤꯟꯗꯨꯅ ꯄꯥꯡꯊꯣꯛꯄ ꯅꯨꯃꯤꯠ ꯑꯁꯤꯗ MLA ꯄꯥꯎꯂꯤꯅꯟ ꯍꯥꯎꯀꯤꯞꯅ ꯑꯩꯈꯣꯏꯒꯤ ꯇꯥꯜꯂꯤꯕ ꯗꯤꯃꯥꯟ ꯑꯁꯤ ꯀꯟꯁꯇꯤꯇ꯭ꯌꯨꯁꯟꯅ ꯄꯤꯕ ꯔꯥꯏꯠꯀꯤ ꯃꯅꯨꯡꯗ ꯌꯨꯅꯤꯌꯟ ꯇꯦꯔꯤꯇꯣꯔꯤꯒꯤ ꯗꯤꯃꯥꯟ ꯇꯧꯖꯕꯅꯤ ꯍꯥꯏꯕ ꯋꯥꯐꯝꯁꯨ ꯐꯣꯡꯗꯣꯛꯄꯤꯔꯤ꯫ ꯑꯣꯖꯥ, ꯁꯨꯃꯥꯏꯅ ꯑꯩꯈꯣꯏꯒꯤ ꯀꯨꯀꯤꯒꯤ ꯁꯥꯏꯠꯇꯒꯤ ꯁꯦꯄꯔꯦꯁꯟ ꯗꯦ ꯍꯥꯏꯅ ꯑꯣꯕꯖꯥꯔꯕ ꯇꯧꯕꯁꯤꯅ ꯃꯔꯝ ꯑꯣꯏꯔꯒ ꯑꯩꯈꯣꯏꯒꯤ ꯃꯣꯏꯁꯦ ꯅꯨꯡꯒꯤ ꯑꯣꯏꯕ ꯋꯥꯈꯜꯂꯣꯟ ꯍꯥꯏꯕꯗꯤ ꯖꯁꯇꯤꯐꯤꯀꯦꯁꯟꯁꯦ ꯁꯦꯄꯔꯦꯁꯟ ꯑꯣꯏꯔꯦ ꯍꯥꯏꯅꯕꯨ ꯂꯧꯗꯣꯏꯔꯦ? ꯑꯣꯖꯥꯒꯤ ꯑꯣꯏꯕ ꯋꯥꯈꯜ ꯀꯔꯤ ꯊꯝꯕꯤꯅꯤꯡꯉꯤ? ꯃꯁꯥꯒꯤ ꯋꯥꯈꯜ ꯄꯨꯊꯣꯛꯑꯒ ꯃꯅꯤꯄꯨꯔ ꯄ꯭ꯔꯖꯥ ꯃꯤꯌꯥꯝꯒꯤ ꯑꯩꯈꯣꯏ ꯑꯄꯨꯟꯕꯒꯤ ꯁꯛꯇꯝ ꯀꯥꯏꯕ ꯌꯥꯔꯣꯏ, ꯇꯦꯔꯤꯇꯣꯔꯤꯌꯦꯜ ꯏꯟꯇꯤꯒ꯭ꯔꯤꯇꯤ ꯁꯣꯛꯍꯟꯕ ꯌꯥꯔꯣꯏ, ꯍꯤꯁꯇꯣꯔꯤꯀꯦꯜ ꯑꯥꯏꯗꯦꯟꯇꯤꯇꯤ ꯃꯥꯡꯍꯟꯕ ꯌꯥꯔꯣꯏ, ꯄꯣꯂꯤꯇꯤꯀꯦꯜ ꯌꯨꯅꯤꯇꯤ ꯃꯥꯡꯍꯟꯕ ꯌꯥꯔꯣꯏꯅ ꯈꯟꯕ ꯉꯝꯗ꯭ꯔꯕ ꯃꯤꯗꯨꯕꯨ ꯃꯈꯣꯏꯅ MLAꯅꯦꯅ ꯈꯜꯂꯒ ꯂꯩꯖꯔꯤꯗꯣ ꯃꯈꯣꯏꯗꯨ ꯌꯥꯝ ꯏꯀꯥꯏꯅꯤꯡꯉꯥꯏꯅꯦꯕ꯫ ꯃꯈꯣꯏꯗꯤ ꯑꯗꯨꯒꯨꯝꯕ ꯀꯨꯀꯤ ꯇꯦꯔꯣꯔꯤꯁꯁꯤꯡꯒꯤ ꯅꯣꯡꯃꯩ ꯆꯤꯡꯗꯣꯜꯗ ꯐꯝꯃꯒ ꯉꯥꯡꯉꯨ ꯉꯥꯡꯕ, ꯐꯝꯃꯨ ꯐꯝꯕ, ꯍꯤꯞꯄꯨ ꯍꯤꯞꯄ, ꯆꯠꯂꯨ ꯆꯠꯄ, ꯀꯨꯜꯂꯨ ꯀꯨꯟꯕ ꯀꯥꯡꯕꯨꯅꯦꯅ ꯑꯩꯗꯤ ꯂꯧꯔꯦ꯫ ꯑꯗꯨꯒ ꯃꯈꯣꯏꯅ ꯑꯗꯨ ꯀꯩꯅꯣꯅ ꯄꯤꯕ ꯑꯣꯏꯕ ꯇꯥꯔꯒꯗꯤ ꯀꯣꯟꯁꯇꯤꯇ꯭ꯌꯨꯁꯟ ꯑꯌꯥꯕ ꯄꯤꯔ ꯀꯔꯝꯕ ꯄꯦꯖꯇ ꯀꯔꯝꯕ ꯑꯥꯔꯇꯤꯀꯜꯗ ꯌꯥꯎꯒꯦ ꯍꯥꯏꯕꯗꯣ ꯃꯌꯥꯝꯗ ꯃꯌꯦꯛ ꯁꯦꯡꯅ ꯃꯈꯣꯏꯅ ꯈꯪꯍꯜꯂꯨꯅ ꯑꯩꯅ ꯇꯣꯏꯅ ꯂꯥꯎꯖꯕꯅꯦꯕ꯫ ꯇꯁꯦꯡꯅ ꯒꯣꯜꯗꯟ ꯇ꯭ꯔꯥꯏꯡꯒꯜ ꯑꯣꯐ ꯑꯥꯔꯇꯤꯀꯜ, ꯀꯣꯟꯁꯇꯤꯇ꯭ꯌꯨꯁꯟꯒꯤ ꯑꯥꯔꯇꯤꯀꯜꯁꯤꯡꯒꯤ ꯒꯣꯜꯗꯟ ꯇ꯭ꯔꯥꯏꯡꯒꯜꯅꯦ ꯍꯥꯏꯔꯤꯕ ꯑꯥꯔꯇꯤꯀꯜ ꯑꯍꯨꯝꯈꯛ, ꯑꯥꯔꯇꯤꯀꯜ 14, 19 ꯑꯦꯟ 21ꯒꯤ ꯑꯥꯔꯊ ꯃꯅꯨꯡꯗ ꯌꯥꯎꯔꯤꯕꯁꯤꯡ, ꯔꯥꯏꯠ ꯇꯨ ꯏꯀ꯭ꯋꯦꯂꯤꯇꯤ, ꯑꯗꯨꯗꯤ ꯃꯈꯣꯏꯅ ꯃꯩꯇꯩꯗꯒꯤ ꯁꯦꯄꯔꯦꯠ ꯇꯧꯅꯕ ꯍꯥꯏꯕ ꯋꯥꯐꯝ ꯑꯃ ꯍꯧꯖꯤꯛ ꯄꯟꯗ꯭ꯔꯣ? ꯄꯟꯕ ꯇꯥꯔꯒꯗꯤ ꯔꯥꯏꯠ ꯇꯨ ꯏꯀ꯭ꯋꯦꯂꯤꯇꯤꯗꯨ ꯑꯗꯨ ꯀꯔꯥꯏꯋꯥꯏꯗ ꯏꯟꯗꯤꯌꯟ ꯁꯤꯇꯤꯖꯟ ꯑꯃ ꯂꯩꯗꯣꯏꯅꯣ? ꯁꯦꯄꯔꯦꯠ ꯇꯧꯒꯦ ꯍꯥꯏꯔꯕꯅꯤꯅ ꯃꯁꯥꯅ ꯁꯦꯄꯔꯦꯇꯤꯁ ꯃꯨꯚꯃꯦꯟꯗ, ꯑꯗꯨꯒ ꯁꯦꯄꯔꯦꯠ, ꯑꯗꯨꯒ ꯃꯅꯤꯄꯨꯔꯒꯤ ꯅꯠꯇꯅ ꯑꯩꯈꯣꯏꯒꯤ ꯏꯟꯗꯤꯌꯥꯒꯤ ꯌꯨꯅꯤꯇꯤꯗ, ꯏꯟꯇꯤꯒ꯭ꯔꯤꯇꯤꯗ ꯊꯨꯒꯥꯏꯕꯒꯤ ꯄꯣꯠ ꯑꯃ ꯌꯥꯎꯕꯅꯤ꯫ ꯑꯥꯔꯇꯤꯀꯜ 19ꯗ ꯑꯗꯨꯒꯨꯝꯕꯁꯤꯡꯗꯨꯒꯤ ꯉꯥꯛꯊꯣꯛꯅꯕ ꯁ꯭ꯇꯦꯠꯅ ꯅꯠꯇ꯭ꯔꯒ ꯁꯦꯟꯇꯔꯅ ꯑꯗꯨꯝ ꯊꯕꯛꯁꯤꯡ ꯄꯥꯏꯈꯠꯄ ꯌꯥꯏ, ꯔꯦꯁꯇ꯭ꯔꯤꯛꯁꯟ ꯃꯌꯥꯝ ꯑꯃ ꯍꯥꯏꯅ ꯑꯗꯨꯝ ꯂꯩꯌꯦꯕꯀꯣ꯫ ꯁꯤꯒꯤ ꯃꯌꯥꯝꯁꯨ ꯑꯗꯨꯝ ꯄꯥꯏꯈꯠꯄ ꯌꯥꯏ꯫ ꯑꯗꯨꯒ ꯃꯈꯣꯏ ꯑꯗꯨꯒꯨꯝꯕꯁꯤꯡꯗꯨꯗꯤ ꯇꯁꯦꯡꯅ ꯍꯥꯏꯔꯒꯗꯤ ꯃꯈꯣꯏ ꯃꯁꯥꯒꯤ ꯐꯤꯔꯦꯞ, ꯃꯁꯥꯒꯤ ꯑꯗꯨꯒꯨꯝꯕ ꯂꯩꯕꯥꯛ ꯅꯨꯡꯁꯤꯕꯒꯤ ꯄꯣꯠ ꯅꯠꯇꯦ꯫ ꯃꯁꯥꯒꯤ ꯐꯨꯔꯨꯞ ꯀꯥꯡꯂꯨꯞꯀꯤ ꯃꯔꯨꯝ ꯊꯨꯞꯅ, ꯐꯨꯔꯨꯞ ꯀꯥꯡꯂꯨꯞꯇꯨꯒꯤ ꯑꯗꯨꯒꯨꯝꯕ ꯑꯟꯂꯣꯐꯨꯜ ꯑꯣꯏꯕ ꯑꯣꯔꯒꯅꯥꯏꯖꯦꯁꯟ ꯃꯌꯥꯝ, ꯑꯩꯈꯣꯏꯒꯤ ꯇꯁꯦꯡꯅ ꯄꯣꯄꯤꯒ ꯊꯥꯔꯤꯕ, ꯑꯗꯒꯤ ꯇꯁꯦꯡꯅ ꯗ꯭ꯔꯒ ꯃꯥꯐꯤꯌꯥ ꯀꯥꯔꯇꯦꯜ ꯀꯥꯏꯅ ꯑꯩꯈꯣꯏꯅ ꯍꯥꯏꯖꯔꯤꯕ ꯃꯌꯥꯝꯁꯤꯡꯗꯨꯒꯤ ꯃꯔꯨꯝꯗ ꯊꯨꯞꯄꯒ ꯍꯥꯏꯇꯥꯔꯦ, ꯃꯈꯣꯏꯅ ꯁ꯭ꯄꯣꯟꯁꯔ ꯇꯧꯔ ꯀꯥꯔꯛꯑꯕꯅꯤꯅ, ꯃꯈꯣꯏꯒꯤ ꯑꯣꯏꯕ ꯋꯥꯗꯨ ꯇꯁꯦꯡꯅ ꯃꯈꯣꯏꯅ ꯊꯥꯔꯛꯄ ꯆꯥꯕꯤꯗꯨ, ꯃꯗꯨꯒꯤ ꯃꯇꯨꯡ ꯏꯟꯅ ꯖꯒꯣꯏ ꯁꯥꯗꯕ, ꯊꯤꯜꯂꯛꯄ ꯄꯨꯡꯗꯣꯟꯗꯨꯒꯤ ꯖꯒꯣꯏ ꯁꯥꯗꯕ ꯌꯥꯗꯕꯒꯤ ꯁꯥꯔꯕ ꯀꯥꯡꯕꯨꯅꯦ ꯂꯧꯏ꯫ ꯇꯁꯦꯡꯅ ꯍꯥꯏꯕ ꯇꯥꯔꯒꯗꯤ ꯉꯔꯥꯡꯒꯤ ꯑꯗꯨꯒꯨꯝꯕ ꯀꯟꯚꯦꯟꯁꯟꯗ "To restore the basic human rights" ꯍꯥꯏꯅ ꯑꯩꯈꯣꯏꯒꯤ ꯂꯥꯁꯇ ꯄꯣꯏꯟ ꯅꯤꯄꯥꯟꯈꯛ ꯌꯥꯎꯕ ꯃꯇꯝꯗ, ꯃꯉꯥꯁꯨꯕ ꯄꯣꯏꯟꯗ "Protection of farmlands and farmers" ꯍꯥꯏꯅ ꯑꯃ ꯌꯥꯎꯕꯅꯦꯕꯀꯣ꯫ ꯁꯤꯒꯤ ꯄꯣꯠꯁꯦ ꯉꯁꯤꯁꯨ ꯃꯈꯣꯏꯅ ꯊꯨꯒꯥꯏꯔꯤ꯫ ꯀꯩꯒꯤꯅꯣꯗ, ꯃꯩꯇꯩꯒꯤ ꯂꯧꯐꯝꯗ ꯀꯨꯀꯤꯁꯤꯡꯅ ꯂꯧ ꯎꯍꯜꯂꯤ, ꯑꯗꯨꯒ ꯃꯩꯇꯩꯁꯤꯡꯅ ꯃꯁꯥꯒꯤ ꯂꯧꯐꯝ ꯆꯪꯒꯦ ꯍꯥꯏꯕꯗ ꯑꯊꯤꯡꯕ ꯊꯝꯂꯦꯅ ꯂꯧꯃꯤꯁꯤꯡꯅ ꯍꯥꯞꯄꯦ꯫ ꯀꯔꯤ ꯀꯔꯤ ꯖꯒꯥꯗꯅꯣ? ꯆꯥꯎꯔꯥꯛꯅ ꯄꯔꯤ 200ꯔꯣꯝꯗꯅꯦ ꯍꯥꯏ꯫ ꯍꯧꯖꯤꯛꯅ ꯑꯃꯨꯛ ꯈꯣꯏꯒꯥꯏꯔꯛꯏꯁꯤꯅ ꯄꯔꯤ 20, 30ꯃꯨꯛ ꯈꯣꯏꯒꯥꯏꯔꯛꯄ ꯖꯥꯠꯅꯤꯀꯣ꯫ ꯈꯕꯔ ꯑꯃꯗ ꯑꯩ ꯊꯦꯡꯅꯕꯅꯤꯀꯣ꯫ ꯁꯤꯗ ꯇ꯭ꯔꯣꯡꯂꯥꯎꯕꯤ, ꯇꯦꯔꯥ ꯈꯣꯡꯁꯥꯡꯕꯤꯒ ꯅꯛꯅꯕ ꯂꯩꯕ ꯈꯨꯜꯁꯤꯡ ꯍꯥꯏꯇꯥꯔꯦ, ꯃꯩꯇꯩꯒꯤꯀꯣ, ꯒꯦꯜꯖꯥꯡ, ꯕꯣꯜꯖꯥꯡ, ꯃꯣꯜꯐꯥꯏ, ꯇꯝꯄꯥꯛ, ꯑꯗꯨꯒ ꯊꯔꯣꯏ ꯂꯣꯛꯅꯆꯤꯡꯕ ꯖꯒꯥꯁꯤꯡꯁꯤꯗ ꯁꯨꯃꯥꯏꯅ ꯇꯧꯔꯦ ꯍꯥꯏꯅ ꯄꯣꯠ ꯌꯥꯎꯔꯛꯑꯦ꯫ ꯁ꯭ꯋꯥꯏꯁꯤꯗ ꯃꯣꯏ ꯃꯅꯨꯡꯗ ꯏꯔꯛꯄꯗ ꯌꯥꯎꯏ, ꯋꯦꯗꯔ ꯃꯁꯤ ꯆꯨꯝꯕ ꯅꯠꯇ꯭ꯔꯒ ꯂꯥꯟꯕ ꯃꯤꯗꯤꯌꯥꯗ ꯍꯥꯞꯄꯛꯑꯕꯅꯤꯅ ꯃꯁꯤ ꯑꯩꯅ ꯀꯣꯠ ꯇꯧꯖꯔꯛꯄꯅꯤ꯫ ꯑꯗꯨ ꯁ꯭ꯋꯥꯏꯁꯤꯗ ꯑꯩꯈꯣꯏꯒꯤ ꯏꯟꯗꯤꯌꯟ ꯁꯦꯀ꯭ꯌꯨꯔꯤꯇꯤ ꯐꯣꯔꯁꯦꯁꯁꯤꯡꯅ ꯉꯥꯛꯑꯒ ꯀꯨꯀꯤꯁꯤꯡꯅ ꯑꯣꯏꯅ ꯁꯨꯃꯥꯏꯅ ꯇꯧꯍꯜꯂꯤ, ꯑꯗꯨꯒ ꯑꯩꯈꯣꯏ ꯃꯁꯥꯒꯤ ꯂꯧꯄꯨ ꯃꯄꯨꯁꯤꯡꯁꯤꯅ ꯆꯪꯍꯟꯗꯦ ꯀꯥꯏ ꯍꯥꯏꯕ ꯄꯣꯠꯁꯦ꯫ ꯁ꯭ꯋꯥꯏꯁꯤꯗꯅꯤ ꯑꯩꯈꯣꯏꯅ ꯏꯟꯗꯤꯌꯥꯒꯤ ꯂꯣ, ꯏꯟꯗꯤꯌꯥꯒꯤ ꯁꯦꯀ꯭ꯌꯨꯔꯤꯇꯤ ꯑꯦꯖꯦꯟꯁꯤ ꯅꯠꯇ꯭ꯔꯒ ꯁꯦꯀ꯭ꯌꯨꯔꯤꯇꯤ ꯐꯣꯔꯁꯦꯁꯁꯤꯡꯁꯤꯅ ꯃꯅꯤꯄꯨꯔꯒꯤ ꯄ꯭ꯔꯖꯥꯁꯤꯡꯁꯤꯗ ꯆꯞ ꯃꯥꯟꯅꯕ ꯃꯤꯠꯌꯦꯡ ꯑꯃ, ꯂꯣꯒꯤ ꯃꯇꯨꯡ ꯏꯟꯅ ꯑꯔꯥꯟꯕ ꯇꯁꯦꯡꯅ ꯇꯧꯕꯁꯤꯡ ꯃꯌꯥꯝꯁꯤꯡꯁꯦ ꯂꯤꯒꯦꯜ ꯑꯦꯛꯁꯟ ꯂꯧꯈꯠꯅꯕ ꯍꯣꯠꯅꯕꯗ ꯃꯇꯦꯡ ꯄꯥꯡꯕ, ꯑꯟꯂꯣꯐꯨꯜ ꯑꯦꯛꯇꯤꯚꯤꯇꯤꯁ ꯃꯌꯥꯝꯁꯤꯡꯗꯨ ꯅꯝꯊꯅꯕ ꯅꯠꯇ꯭ꯔꯒ ꯄꯤꯁ ꯑꯦꯛꯇꯤꯚꯤꯇꯤꯁꯇ ꯃꯗꯨ ꯑꯦꯟꯇꯤ ꯑꯣꯏꯅ ꯂꯩꯔꯤꯕ ꯀꯥꯡꯕꯨꯁꯤꯡꯁꯤ ꯃꯁꯤ ꯐꯥꯖꯤꯟ ꯄꯨꯟꯁꯤꯜꯂꯒ ꯅꯠꯇ꯭ꯔꯒ ꯃꯁꯤ ꯊꯨꯞꯆꯤꯟꯈꯤꯕꯗ ꯃꯇꯦꯡ ꯄꯥꯡꯕꯒꯤ ꯃꯍꯨꯠꯇ ꯑꯣꯟꯅ ꯇꯩꯅꯅ ꯇꯧꯕ ꯂꯩꯔꯕ꯭ꯔꯥ ꯍꯥꯏꯅ ꯄ꯭ꯔꯖꯥꯁꯤꯡꯅ ꯍꯦꯛ ꯀꯤꯔꯛꯏꯕꯁꯦꯀꯣ, ꯍꯦꯛ ꯈꯜꯂꯤꯕꯁꯦ꯫ ꯑꯗꯨꯅ ꯁ꯭ꯋꯥꯏꯗ ꯑꯩꯈꯣꯏꯅ, ꯁꯤꯗꯅꯦ ꯑꯩꯈꯣꯏꯅ ꯗꯣꯀꯨꯃꯦꯟꯇꯦꯁꯟ ꯑꯣꯐ ꯏꯂꯤꯒꯦꯂꯤꯇꯤꯁ ꯍꯥꯏꯅ ꯉꯔꯥꯡꯒꯤ ꯑꯗꯨꯒꯨꯝꯕ ꯄꯣꯏꯟ 10ꯗ ꯑꯩꯈꯣꯏ ꯀꯣꯀꯣꯃꯤ ꯑꯃꯗꯤ ꯄ꯭ꯔꯖꯥꯅ ꯂꯧꯈꯤꯕꯗ ꯌꯥꯎꯕꯁꯦ, ꯑꯩꯈꯣꯏ ꯇꯁꯦꯡꯅ ꯃꯈꯣꯏꯅ ꯄꯥꯏꯔꯤꯕ ꯆꯦ ꯆꯥꯡꯁꯤꯡ ꯑꯁꯦ ꯆꯨꯝꯃꯕ꯭ꯔꯥ ꯅꯠꯇ꯭ꯔꯒ ꯂꯥꯟꯕ꯭ꯔꯥ ꯍꯥꯏꯕꯁꯦ ꯌꯦꯡꯅꯤꯡꯕꯒꯤ ꯄꯣꯠ ꯑꯃ ꯂꯥꯛꯑꯦ ꯍꯥꯏꯕꯁꯦ ꯁ꯭ꯋꯥꯏꯗꯅꯤ ꯌꯦꯡꯕ ꯆꯨꯝꯃꯦ ꯍꯥꯏꯔꯤꯕꯁꯦ꯫ ꯑꯗꯨꯅ ꯑꯩꯈꯣꯏꯅ ꯅꯦꯁꯅꯦꯜ ꯔꯦꯖꯤꯁꯇꯔ ꯑꯣꯐ ꯁꯤꯇꯤꯖꯦꯟꯁꯤꯞ, NRC ꯆꯠꯅꯍꯟꯕꯒꯤ ꯄꯣꯠ ꯑꯃ ꯀꯟꯅ ꯊꯝꯃꯛꯏꯕ, ꯑꯗꯨꯒ ꯑꯩꯈꯣꯏ ꯇꯁꯦꯡꯅ ꯑꯗꯨꯒꯨꯝꯕ ꯑꯔꯥꯟꯕ ꯇꯧꯔꯕ, ꯂꯥꯟꯅ ꯆꯪꯁꯤꯜꯂꯛꯏꯕ ꯀꯥꯡꯕꯨꯁꯤꯡ ꯃꯌꯥꯝ, ꯑꯩꯈꯣꯏꯒꯤ ꯐꯣꯔꯦꯁ ꯂꯦꯟꯁꯤꯡꯗ ꯇꯁꯦꯡꯅ ꯑꯣꯄꯤꯌꯝ ꯀꯜꯇꯤꯚꯦꯁꯟ ꯇꯧꯔꯒ ꯑꯩꯈꯣꯏꯅ ꯎꯃꯪ ꯀꯛꯊꯠꯂꯒ ꯇꯧꯔꯤꯕ ꯀꯥꯡꯕꯨꯁꯤꯡꯁꯦ ꯃꯁꯥ ꯃꯁꯥꯒꯤ ꯂꯝꯗꯨꯗ ꯃꯁꯤ ꯈꯟꯗꯣꯛꯑꯀꯥꯟꯗ ꯗꯤꯄꯣꯔꯠ ꯇꯧꯊꯣꯛꯈꯤꯗꯕ ꯇꯥꯔꯒꯗꯤ, ꯏꯚꯟ ꯒꯣꯔꯃꯦꯟ ꯑꯣꯐ ꯏꯟꯗꯤꯌꯥꯅ ꯅꯠꯇ꯭ꯔꯒ ꯒꯣꯔꯃꯦꯟ ꯑꯣꯐ ꯏꯟꯗꯤꯌꯥꯒꯤ ꯃꯤꯅꯤꯁꯇ꯭ꯔꯤ ꯑꯣꯐ ꯍꯣꯝꯒꯤ ꯃꯈꯥꯗ ꯂꯩꯔꯤꯕ ꯑꯩꯈꯣꯏ ꯏꯟꯗꯤꯌꯟ ꯁꯦꯀ꯭ꯌꯨꯔꯤꯇꯤ ꯐꯣꯔꯁꯦꯁꯁꯤꯡꯁꯤꯅ ꯇꯁꯦꯡꯅ ꯃꯈꯣꯏꯒꯤ ꯑꯗꯨꯒꯨꯝꯕ ꯏꯂꯤꯒꯦꯜ ꯑꯦꯛ ꯅꯠꯇ꯭ꯔꯒ ꯑꯦꯛꯇꯤꯚꯤꯇꯤꯁ ꯃꯌꯥꯝꯗꯣ ꯁꯨꯝ ꯌꯦꯡꯉꯒ ꯂꯩꯕ ꯐꯤꯕꯝ ꯂꯥꯛꯑꯒꯗꯤ ꯌꯥꯝꯅ ꯑꯋꯥꯕ ꯄꯣꯠ ꯑꯃꯗ ꯂꯩꯒꯅꯦꯅ ꯑꯩ ꯁꯨꯃꯥꯏꯅ ꯊꯝꯖꯅꯤꯡꯉꯤ꯫ ꯆꯦ ꯑꯣꯖꯥ, ꯃꯊꯪꯗ ꯑꯃꯨꯛ ꯂꯥꯛꯆꯒꯦ꯫ ꯑꯩꯈꯣꯏꯒꯤ ꯉꯔꯥꯡꯒꯤ ꯃꯦꯒꯤ 3ꯒꯤ ꯅꯨꯃꯤꯠ 2023ꯗꯒꯤ ꯍꯧꯔꯛꯈꯤꯕ ꯃꯅꯤꯄꯨꯔ ꯂꯥꯟꯒꯤ ꯉꯁꯤꯒꯤ ꯆꯍꯤ 2 ꯃꯄꯨꯡ ꯐꯥꯔꯛꯄ ꯅꯨꯃꯤꯠꯀ ꯃꯔꯤ ꯂꯩꯅꯅ ꯑꯩꯈꯣꯏꯒꯤ ꯊꯧꯔꯝ ꯑꯁꯤ ꯄꯥꯡꯊꯣꯛꯅꯕꯒꯤ, ꯇꯝꯄꯥꯛꯇ ꯄꯥꯡꯊꯣꯛꯅꯕꯒꯨꯝ ꯑꯩꯈꯣꯏꯒꯤ ꯆꯨꯔꯥꯆꯥꯟꯄꯨꯔꯒꯤ ꯇꯨꯏꯕꯣꯡꯗ ꯂꯩꯕ ꯋꯥꯜ ꯑꯣꯐ ꯔꯤꯃꯦꯝꯕꯔꯦꯟꯁꯇꯁꯨ ꯄꯥꯡꯊꯣꯛꯅꯕꯒꯤ ꯁꯦꯝ ꯁꯥꯔꯤꯉꯩ ꯃꯔꯛꯁꯤꯗ ꯑꯩꯈꯣꯏꯒꯤ ꯄꯥꯡꯊꯣꯛꯂꯝꯗꯥꯏ ꯍꯦꯛ ꯃꯃꯥꯡꯁꯤꯗ ꯍꯥꯏꯇꯥꯔꯦ, ꯍꯦꯔꯣꯏꯟ ꯅꯝꯕꯔ 4 ꯀꯦꯖꯤ 5ꯔꯣꯝ ꯐꯥꯔꯦ ꯍꯥꯏꯕ ꯄꯥꯎ ꯑꯃ ꯊꯦꯡꯅꯔꯤ꯫ ꯑꯩꯈꯣꯏ ꯍꯧꯈ꯭ꯔꯤꯕ ꯂꯥꯟ ꯑꯁꯤꯁꯨ ꯑꯩꯈꯣꯏꯒꯤ ꯌꯥꯝꯅ ꯍꯧꯈ꯭ꯔꯤꯕ ꯂꯥꯟ ꯑꯁꯤꯒ ꯃꯔꯤ ꯂꯩꯅꯕ ꯌꯥꯝꯅ ꯃꯔꯨ ꯑꯣꯏꯕ ꯑꯩꯈꯣꯏꯒꯤ ꯗ꯭ꯔꯒ ꯀꯔꯕꯥꯔ ꯇꯧꯕ ꯑꯃꯗꯤ ꯄꯣꯄꯤ ꯄ꯭ꯂꯥꯟꯇꯦꯁꯟꯅꯆꯤꯡꯕ ꯇꯧꯕ ꯀꯌꯥꯝꯁꯤꯗꯒꯤ ꯍꯧꯔꯛꯐꯝ ꯃꯔꯨ ꯑꯣꯏꯕ ꯑꯆꯧꯕ ꯑꯃꯁꯨ ꯑꯣꯏꯔꯤꯕꯅꯤ ꯍꯥꯏꯖꯅꯤꯡꯉꯤ ꯑꯣꯖꯥ꯫ ꯃꯁꯤꯒ ꯃꯔꯤ ꯂꯩꯅꯅ ꯉꯔꯥꯡꯒꯤ ꯊꯧꯔꯝ ꯄꯥꯡꯊꯣꯛꯂꯝꯗꯥꯏ ꯍꯦꯛ ꯃꯃꯥꯡꯁꯤꯗ ꯁꯨꯃꯥꯏꯅ ꯐꯥꯕ ꯊꯦꯡꯅꯕꯁꯤꯗ ꯑꯣꯖꯥ ꯀꯔꯤ ꯍꯥꯏꯕꯤꯅꯤꯡꯉꯤ ꯑꯣꯖꯥ? ꯇꯁꯦꯡꯅ ꯍꯥꯏꯔꯒꯗꯤ ꯃꯁꯤ ꯃꯈꯣꯏꯒꯤ ꯃꯅꯥꯠꯅꯦ꯫ ꯐꯥꯈ꯭ꯔꯕ ꯏꯁꯩ ꯅꯣꯡꯃꯇ ꯅꯣꯡꯃ ꯉꯪꯉꯦ ꯍꯥꯏꯕꯅꯤ ꯑꯩꯈꯣꯏꯅ ꯑꯍꯜ ꯂꯃꯟꯅ ꯍꯥꯏꯅꯔꯕꯅꯤꯅꯀꯣ꯫ ꯃꯈꯣꯏꯒꯤꯅ ꯐꯥꯒꯦꯔꯥ ꯐꯥꯔꯣꯏꯔꯥ ꯃꯈꯣꯏꯒꯤ ꯁꯛꯐꯝ ꯊꯣꯛꯄ, ꯇꯝꯐꯝ ꯊꯣꯛꯄ ꯏꯁꯩ ꯅꯠꯇ꯭ꯔꯒ ꯉꯪꯐꯝ ꯊꯣꯛꯄꯁꯦ ꯅꯨꯡꯇꯤꯒꯤ ꯑꯗꯨꯝ ꯉꯪꯉ ꯂꯩ꯫ ꯑꯗꯨꯒꯤ ꯆꯞ ꯆꯥꯕ ꯄꯣꯠꯅꯦ ꯎꯠꯂꯛꯏꯕ ꯄꯣꯠꯁꯦ꯫ ꯃꯈꯣꯏꯗꯤ ꯗ꯭ꯔꯒ ꯅꯠꯇ꯭ꯔꯒ ꯑꯩꯈꯣꯏꯒꯤ ꯇꯁꯦꯡꯅ ꯑꯣꯄꯤꯌꯝ ꯀꯜꯇꯤꯚꯦꯁꯟ ꯀꯣ, ꯅꯝꯕꯔ 4 ꯈꯪꯗꯦ, ꯑꯃ ꯈꯪꯗꯦ, ꯑꯣꯄꯤꯌꯝ ꯈꯪꯗꯦ, ꯂꯩꯔꯤꯕ ꯃꯌꯥꯝꯁꯤꯡꯁꯦ ꯃꯁꯤꯒ ꯇꯠꯅꯕ ꯊꯥꯅꯕ ꯌꯥꯔꯣꯏꯗꯕ ꯐꯨꯔꯨꯞ ꯀꯥꯡꯂꯨꯞ ꯑꯃ ꯑꯣꯏꯔꯦꯁꯦ꯫ ꯑꯗꯨꯅ ꯃꯌꯦꯛ ꯁꯦꯡꯅ ꯇꯥꯛꯑꯦ꯫ ꯃꯈꯣꯏ ꯋꯥꯜ ꯑꯣꯐ ꯔꯤꯃꯦꯝꯕ꯭ꯔꯦꯟꯁꯇꯣ, ꯃꯗꯨꯒꯤ ꯃꯣꯏꯅ ꯋꯥꯜ ꯑꯣꯐ ꯔꯤꯃꯦꯝꯕ꯭ꯔꯦꯟꯁ ꯀꯥꯏꯅ ꯊꯥꯏꯁꯦ, ꯃꯈꯣꯏꯒꯤ ꯑꯗꯨꯒꯨꯝꯕ ꯗ꯭ꯔꯒ ꯀꯔꯕꯥꯔ ꯇꯧꯕ ꯃꯄꯥ ꯃꯄꯨꯁꯤꯡꯗꯨꯒꯤ ꯅꯤꯡꯁꯤꯡꯕꯒꯤ ꯋꯥꯜ ꯑꯃꯅꯦꯅ ꯑꯩꯗꯤ ꯂꯧꯋꯦ꯫ ꯑꯗꯨꯒ ꯇꯁꯦꯡꯅ ꯃꯈꯣꯏꯅ ꯏꯟꯁꯤꯜꯂꯀꯥꯟꯗ ꯃꯤꯒꯤ ꯂꯝ ꯀꯜꯂꯨꯆꯣ, ꯅꯁꯥꯒꯤ ꯅꯔꯝ ꯁꯥꯔꯨꯆꯣ, ꯑꯗꯨꯒ ꯅꯪꯒꯤ ꯑꯗꯨꯒꯨꯝꯕ ꯍꯦꯛ ꯑꯩꯈꯣꯏꯅ ꯈꯪꯉꯛꯄꯗꯒꯤ ꯍꯥꯏꯕ ꯇꯥꯔꯦ, ꯃꯈꯣꯏꯁꯦ ꯅꯤꯔꯒ ꯅꯠꯇ꯭ꯔꯒ ꯐꯣꯏꯔꯒ ꯂꯥꯛꯑꯒ ꯂꯝꯕꯤ ꯂꯝꯈꯥꯡꯗ ꯊꯠꯂꯒ ꯄꯩꯁꯥ ꯃꯨꯜꯂꯒ ꯇꯧꯕ ꯀꯥꯡꯕꯨ ꯑꯣꯏꯅ ꯁꯨꯝ ꯎꯏꯌꯦꯕ ꯃꯌꯥꯝꯅꯀꯣ꯫ ꯑꯗꯨꯒ ꯃꯈꯣꯏꯅ ꯍꯦꯛ ꯇꯥꯔꯨꯕ ꯖꯒꯥꯁꯤꯡꯁꯤ ꯃꯈꯣꯏꯅ ꯑꯗꯨꯝ, ꯀꯔꯤ ꯍꯥꯏꯇꯥꯔꯦ, ꯗꯣꯃꯤꯅꯦꯠ ꯇꯧꯔꯒ ꯂꯩꯅꯤꯡꯕ, ꯑꯗꯩ ꯈꯠꯅ ꯆꯩꯅꯕ, ꯌꯦꯠꯈꯥꯏ ꯊꯤꯡꯒꯥꯏꯕ ꯌꯥꯎꯗ꯭ꯔꯒꯗꯤ ꯍꯤꯡꯕ ꯉꯝꯗꯕ ꯀꯥꯡꯂꯨꯞ ꯐꯨꯔꯨꯞ ꯇꯧꯅ ꯑꯩꯈꯣꯏꯅ ꯁꯨꯝ ꯎꯔꯒ ꯑꯗꯨꯝ ꯂꯥꯛꯏꯀꯣ ꯃꯈꯣꯏꯁꯦ꯫ ꯑꯗꯨꯅ ꯁꯤꯒꯤ ꯃꯌꯥꯝ ꯃꯔꯛꯁꯤꯗ ꯇꯁꯦꯡꯅ ꯍꯥꯏꯔꯒꯗꯤ ꯑꯩꯈꯣꯏꯅ ꯍꯥꯏꯖꯕꯗꯨꯅꯦꯕ, ꯃꯥꯂꯦꯝꯁꯤꯗ ꯀꯨꯀꯤꯒꯤ ꯐꯨꯔꯨꯞ ꯁꯤꯒꯨꯝꯕ ꯑꯩꯈꯣꯏꯒꯤ ꯆꯪꯁꯤꯜꯂꯛꯏꯕ ꯀꯥꯡꯕꯨꯁꯤꯡꯁꯦ ꯇꯁꯦꯡꯅ ꯍꯥꯏꯔꯒꯗꯤ ꯃꯁꯤꯒꯤꯁꯤꯒꯤ ꯚꯥꯞ ꯇꯥꯍꯟꯕ ꯉꯝꯕ ꯀꯥꯡꯂꯨꯞ ꯐꯨꯔꯨꯞ ꯑꯃꯠꯇ ꯂꯩꯇꯦ꯫ ꯑꯗꯨꯒ ꯏꯚꯟ ꯃꯈꯣꯏꯅ ꯑꯩꯈꯣꯏꯒꯤ ꯃꯦꯒꯤ 3, 2023ꯗ ꯍꯧꯈ꯭ꯔꯤꯕ ꯂꯥꯟꯗꯥꯔꯛꯈꯤꯕ ꯄꯣꯠꯁꯤꯒꯤ ꯅꯨꯃꯤꯗꯥꯡ ꯉꯁꯤ ꯅꯣꯡ ꯅꯤꯅꯤꯗꯨꯗ ꯃꯈꯣꯏꯅ ꯊꯥꯒꯠꯂꯛꯈꯤꯕ ꯚꯤꯗꯤꯑꯣ ꯀ꯭ꯂꯤꯞ ꯃꯌꯥꯝ ꯍꯧꯖꯤꯛꯁꯨ ꯑꯗꯨꯝ ꯂꯩꯔꯤ, ꯃꯌꯥꯝꯗ ꯚꯥꯏꯔꯦꯜ ꯑꯣꯏꯔꯤꯕꯅꯦꯕꯀꯣ꯫ ꯗ꯭ꯔꯒ ꯆꯥꯁꯜꯂꯒ, ꯑꯗꯒꯤ ꯑꯩꯈꯣꯏꯒꯤ ꯁ꯭ꯄꯤꯀꯔ ꯃꯌꯥꯝ ꯄꯨꯊꯣꯛꯑꯒ ꯂꯝꯕꯤ ꯂꯝꯌꯥꯏꯗ ꯏꯁꯩ ꯁꯛꯇꯅ, ꯏꯚꯟ ꯅꯣꯡꯃꯩ ꯀꯥꯞꯄ, ꯇꯤꯌꯥꯔ ꯒꯦꯁ ꯀꯥꯞꯄ ꯃꯋꯥ ꯂꯧꯗꯅ ꯑꯗꯨꯝ ꯗ꯭ꯔꯒꯀꯤ ꯏꯄꯥꯛꯇ ꯇꯥꯎꯔꯒ ꯂꯩꯕ ꯃꯌꯥꯝ ꯑꯃ ꯑꯩꯈꯣꯏꯅ ꯉꯁꯤ ꯎꯈꯤꯗꯅꯀꯣ꯫ ꯁꯨꯃꯥꯏꯅ ꯃꯈꯣꯏꯗꯤ ꯑꯗꯨꯝ WYꯒꯨꯝꯕ, ꯑꯩꯈꯣꯏ ꯋꯥꯔꯜ ꯏꯁ ꯌꯣꯔꯁ ꯍꯥꯏ ꯍꯥꯏꯕꯅꯦ, WYꯒꯁꯦꯀꯣ, WY number 4, ꯑꯗꯩ ꯇꯣꯉꯥꯟ ꯇꯣꯉꯥꯟꯕ ꯑꯇꯣꯞꯄ ꯑꯩꯈꯣꯏꯒꯤ ꯅꯥꯔꯀꯣꯇꯤꯛ ꯁꯕꯁꯇꯦꯟꯁ ꯃꯌꯥꯝ ꯑꯃ ꯍꯥꯏꯇꯥꯔꯦ, ꯃꯁꯤ ꯁꯤꯖꯤꯟꯅꯕꯗ ꯑꯦꯗꯤꯛ ꯑꯣꯏꯔꯕ ꯀꯥꯡꯕꯨ ꯃꯌꯥꯝꯅ ꯃꯦꯛꯁꯤꯃꯝ ꯑꯣꯏꯕ ꯀꯥꯡꯕꯨꯅꯦꯅ ꯈꯜꯂꯤ꯫ ꯏꯚꯟ ꯍꯧꯖꯤꯛꯁꯨ ꯇꯣꯉꯥꯟ ꯇꯣꯉꯥꯟꯕ ꯃꯤꯗꯤꯌꯥꯁꯤꯡꯗ ꯑꯩꯈꯣꯏ ꯇꯁꯦꯡꯅ ꯂꯝꯕꯤ ꯃꯄꯥꯟꯗ ꯑꯗꯨꯝ ꯑꯣꯚꯔꯗꯣꯁ ꯑꯣꯏꯔꯒ ꯇꯥꯔꯒ ꯉꯥꯎꯔꯒ ꯂꯩꯕ ꯃꯌꯥꯝꯁꯨ ꯑꯗꯨꯝ ꯊꯥꯒꯠꯂꯛꯄ ꯑꯗꯨꯝ ꯎꯔꯤ꯫ ꯑꯗꯨꯅ ꯃꯦꯛꯁꯤꯃꯝ ꯑꯩꯈꯣꯏ ꯍꯧꯖꯤꯛꯇꯤ ꯑꯩꯈꯣꯏꯒ ꯃꯅꯤꯄꯨꯔꯒꯤ ꯁ꯭ꯋꯥꯏꯒꯤ ꯅꯦꯁꯅꯦꯜ ꯍꯥꯏꯋꯦ ꯑꯅꯤꯁꯤꯗ ꯅꯍꯥꯟꯈꯣꯏ ꯃꯈꯣꯏꯅ ꯄꯨꯔꯝꯕ ꯃꯌꯥꯝꯁꯤꯡꯗꯨ, ꯁꯣꯝꯒꯤ ꯍꯥꯏꯋꯦ ꯑꯅꯤꯁꯤ ꯃꯈꯣꯏꯅ ꯑꯩꯈꯣꯏꯒꯤ ꯃꯦꯖꯔ ꯀꯝꯃ꯭ꯌꯨꯅꯤꯇꯤ ꯑꯣꯏꯕ ꯃꯩꯇꯩ ꯆꯠꯍꯟꯗꯅꯕ ꯍꯣꯠꯅꯕꯗ ꯃꯈꯣꯏꯁꯨ ꯑꯗꯨꯝ ꯅꯤꯡꯊꯤꯖꯅ ꯆꯠꯄ ꯌꯥꯗ꯭ꯔꯕꯅꯤꯅ ꯁꯣꯝꯗ ꯄꯨꯕ ꯆꯠꯄ ꯀꯌꯥ ꯎꯈꯤꯗ꯭ꯔꯦ, ꯃꯈꯣꯏꯁꯨ ꯆꯠꯄ ꯌꯥꯗ꯭ꯔꯕꯅꯤ꯫ ꯑꯗꯨꯅ ꯃꯤꯖꯣꯔꯥꯝꯒ ꯃꯈꯣꯏꯒ ꯐꯥꯎꯅꯔꯤꯕ ꯅꯠꯇ꯭ꯔꯒ ꯑꯇꯣꯞꯄ ꯖꯒꯥ ꯑꯃꯗꯒꯤ ꯐꯥꯎꯔꯒ ꯆꯠꯄ ꯑꯣꯏꯔꯝꯕ ꯌꯥꯏ꯫ ꯆꯠꯅꯔꯤꯕ ꯂꯝꯕꯤꯁꯤꯡꯗꯒꯤ ꯄꯨꯔꯀꯥꯟꯗ ꯇꯣꯉꯥꯟ ꯇꯣꯉꯥꯟꯕ ꯊꯪꯅꯕ ꯃꯤꯖꯣꯔꯥꯝꯗꯒ ꯐꯥꯔꯤꯕ, ꯑꯁꯥꯝꯗꯒ ꯐꯥꯔꯤꯕ ꯗ꯭ꯔꯒ ꯃꯌꯥꯝꯁꯤ ꯎꯔꯀꯥꯟꯗ ꯃꯈꯣꯏꯒꯤ ꯑꯁꯦꯡꯕ ꯑꯥꯏꯗꯦꯟꯇꯤꯇꯤꯗꯨꯅꯤ ꯑꯩꯈꯣꯏꯅ ꯇꯁꯦꯡꯅ ꯍꯥꯏꯔꯒꯗꯤ꯫ ꯑꯗꯨꯅ ꯇꯁꯦꯡꯅ ꯃꯁꯤꯒꯤ ꯄꯣꯠ ꯃꯌꯥꯝꯁꯤꯡꯁꯤ ꯎꯔꯀꯥꯟꯗ ꯑꯩꯈꯣꯏꯅ ꯇꯁꯦꯡꯅ ꯃꯈꯣꯏꯅ ꯇꯧꯔꯤꯕ ꯊꯕꯛ ꯊꯧꯔꯝꯁꯤꯡꯁꯤꯗ ꯑꯩꯈꯣꯏ ꯒꯚꯔꯟꯃꯦꯟꯠ ꯑꯣꯐ ꯏꯟꯗꯤꯌꯥꯅ ꯉꯁꯤ ꯐꯥꯎꯕꯗ ꯆꯞ ꯆꯥꯕ ꯊꯕꯛ ꯑꯃꯠꯇ ꯂꯧꯈꯠꯇ꯭ꯔꯤꯁꯦ ꯁꯤꯒꯤ ꯃꯇꯥꯡꯗ ꯑꯣꯏꯒꯅꯤ꯫ ꯑꯩꯈꯣꯏ ꯉꯔꯥꯡ ꯑꯩꯈꯣꯏꯒꯤ ꯀꯣꯀꯣꯃꯤ ꯑꯃꯗꯤ ꯄ꯭ꯔꯖꯥ ꯃꯤꯌꯥꯝꯅ ꯑꯩꯈꯣꯏꯒꯤ ꯀꯟꯚꯦꯟꯁꯟꯗꯨꯗ, ꯑꯩꯈꯣꯏ ꯗ ꯃꯅꯤꯄꯨꯔ ꯄꯤꯄꯜ ꯀꯟꯚꯦꯟꯁꯟꯗ ꯊꯝꯈꯤꯕ "End to proxy war and Government of India immediately cease all form of indirect support to foreign origin armed SoO group KNO UPF operating in the state" ꯀꯥꯏꯕ ꯑꯩꯈꯣꯏꯒꯤ ꯑꯗꯨꯝꯕ ꯋꯥꯐꯝ ꯑꯃ, ꯄꯣꯏꯟ ꯑꯃ, ꯑꯩꯈꯣꯏ ꯃꯔꯤꯁꯨꯕ ꯃꯈꯣꯏꯒꯤ ꯄꯣꯏꯟꯗ ꯍꯥꯄꯛꯄꯅꯦ ꯉꯔꯥꯡꯁꯦꯀꯣ꯫ ꯁꯤꯒꯤ ꯄꯣꯠ ꯃꯌꯥꯝꯁꯦ ꯑꯩꯈꯣꯏꯅ ꯃꯁꯤ ꯑꯩꯈꯣꯏ ꯅꯤꯡꯁꯤꯡꯕ ꯆꯨꯝꯃꯤ꯫ ꯑꯗꯨꯅ ꯔꯦꯁꯇꯣꯔꯦꯁꯟ ꯑꯣꯐ ꯐꯟꯗꯥꯃꯦꯟꯇꯦꯜ ꯔꯥꯏꯠꯅ ꯃꯉꯥꯁꯨꯕ ꯄꯣꯏꯟꯗ ꯐꯝꯃꯤꯒꯁꯦ ꯌꯥꯝꯅ ꯆꯨꯝꯃꯤ꯫ ꯑꯗꯨꯒ ꯁꯤꯛꯁ ꯄꯣꯏꯟꯗ "Ensure free and safe movement" ꯍꯥꯏꯕꯁꯦ, ꯃꯁꯤ ꯂꯥꯛꯄ ꯃꯇꯝꯗ ꯑꯩꯈꯣꯏꯅ ꯍꯟꯗꯛꯇꯤ ꯑꯩꯈꯣꯏ ꯑꯗꯨꯒꯨꯝꯕ ꯀꯨꯀꯤ ꯐꯨꯔꯨꯞ, ꯄꯥꯔꯇꯤꯀꯨꯂꯔꯂꯤ ꯑꯩꯈꯣꯏꯅ ꯄꯣꯄꯤ ꯊꯥꯕ ꯖꯒꯥꯗ ꯊꯣꯛꯂꯛꯄꯁꯤꯡꯁꯦ, ꯃꯈꯣꯏꯁꯤ ꯌꯥꯝꯅ ꯁ꯭ꯇ꯭ꯔꯤꯛ ꯑꯣꯏꯅ ꯆꯦꯛ ꯇꯧꯕ, ꯌꯦꯡꯕ ꯑꯃꯗꯤ ꯃꯊꯧ ꯇꯥꯏ꯫ ꯅꯠꯇ꯭ꯔꯒꯗꯤ ꯑꯗꯨꯝ ꯃꯁꯤꯒꯤ ꯐ꯭ꯔꯤ ꯃꯨꯚꯃꯦꯟꯠꯁꯦ ꯑꯦꯟꯁꯤꯌꯣꯔ ꯇꯧꯔꯛꯄ ꯃꯇꯝꯗ ꯍꯥꯏꯕ ꯇꯥꯔꯦꯀꯣ, ꯇꯁꯦꯡꯅ ꯍꯥꯏꯔꯒꯗꯤ ꯑꯩꯈꯣꯏꯒꯤ ꯗ꯭ꯔꯒ ꯀꯔꯕꯥꯔ ꯇꯧꯅꯕ ꯁꯦꯝꯃꯤꯕ ꯂꯝꯕꯤ ꯃꯌꯥꯝꯁꯦ ꯃꯣꯏ ꯍꯟꯗꯛꯇꯤ ꯑꯅꯧꯕ ꯁꯦꯝꯃꯛꯑꯦꯅ ꯑꯩꯈꯣꯏꯅ ꯎꯔꯦꯗꯅꯀꯣ꯫ ꯁꯦ ꯀꯥꯡꯄꯣꯛꯄꯤ ꯇꯨ ꯆꯨꯔꯆꯥꯟꯄꯨꯔ ꯐꯥꯎꯗ ꯃꯈꯣꯏꯅ ꯔꯤꯡ ꯔꯣꯗ ꯑꯃ ꯁꯦꯝꯃꯤꯗꯣ, ꯍꯟꯗꯛ ꯉꯔꯥꯡ ꯅꯍꯥꯟ ꯚꯤꯗꯤꯑꯣ RTOꯗ ꯅꯤꯡꯒꯥꯏꯗꯅ ꯈꯣꯠꯇꯅ ꯂꯝꯕꯤ ꯇꯠꯂꯦ ꯀꯥꯏꯅ ꯇꯧꯔꯛꯄ ꯈꯔꯁꯨ ꯎꯠꯈꯤꯕꯅꯤ꯫ ꯑꯗꯨꯅ ꯃꯅꯤꯄꯨꯔꯒꯤ ꯚꯦꯂꯤꯁꯤꯒꯤ ꯃꯊꯛꯇ ꯆꯤꯡ ꯂꯩꯔꯤꯕ, ꯇꯥꯏꯅꯕꯗ ꯂꯩꯔꯤꯕ ꯆꯤꯡꯁꯤꯡꯁꯤꯒꯤ ꯑꯀꯣꯏꯕꯗ ꯀꯥꯡꯄꯣꯛꯄꯤ ꯇꯨ ꯆꯨꯔꯆꯥꯟꯄꯨꯔ, ꯆꯨꯔꯆꯥꯟꯄꯨꯔ ꯇꯨ ꯃꯣꯔꯦ, ꯃꯣꯔꯦ ꯇꯨ ꯑꯗꯨꯝ ꯎꯈ꯭ꯔꯨꯜ ꯐꯥꯎ ꯁꯣꯝꯗ ꯑꯗꯨꯝ ꯀꯥꯡꯄꯣꯛꯄꯤ ꯂꯩꯕ ꯌꯥꯕ ꯂꯝꯕꯤꯒ ꯃꯣꯏꯅ ꯁꯦꯝꯅꯕ ꯉꯁꯤ ꯄ꯭ꯂꯥꯟ ꯇꯧꯔꯤꯕ ꯄꯣꯠ ꯃꯌꯥꯝꯁꯦ ꯑꯇꯩ ꯀꯔꯤꯝꯇ ꯅꯠꯇꯦ꯫ ꯗ꯭ꯔꯒ ꯀꯔꯕꯥꯔꯁꯦ ꯅꯤꯡꯊꯤꯖꯅ ꯃꯃꯨꯠ ꯇꯥꯅ ꯇꯧꯕ ꯌꯥꯅꯕ ꯄꯣꯠꯅꯤ꯫ ꯑꯗꯨꯒ ꯏꯚꯟ ꯑꯩꯈꯣꯏꯅ ꯅꯍꯥꯟ ꯃꯃꯥꯡꯗꯁꯨ ꯊꯦꯡꯅꯈꯤꯗꯨꯅꯤ, ꯑꯩꯈꯣꯏꯅ ꯃ꯭ꯌꯥꯟꯃꯥꯔꯗꯒꯤ ꯑꯩꯈꯣꯏ ꯍꯨꯠꯂꯒ ꯃꯤꯖꯣꯔꯥꯝꯐꯥꯎ ꯇꯅꯦꯜ ꯁꯥꯔꯒ ꯃꯅꯨꯡꯗ ꯒꯥꯔꯤ ꯊꯧꯕ ꯌꯥꯕ ꯑꯆꯧꯕ ꯇꯅꯦꯜ ꯍꯨꯠ ꯂꯩꯔꯝꯃꯤ ꯀꯥꯏ ꯍꯥꯏꯕꯁꯦ ꯗ꯭ꯔꯒ ꯄꯨꯊꯣꯛ ꯄꯨꯁꯤꯟꯒꯤ ꯇꯧꯔꯛꯄ ꯌꯥꯏ꯫ ꯑꯗꯨꯅ ꯃꯈꯣꯏꯁꯤꯡꯁꯦ ꯃꯈꯣꯏ ꯑꯗꯨꯝ ꯏꯟꯗꯤꯌꯥꯒꯤ ꯃꯅꯨꯡꯗ ꯂꯩꯃꯤꯟꯅꯕ ꯁ꯭ꯇꯦꯠ ꯑꯃ ꯑꯣꯏꯕ ꯇꯥꯔꯒꯁꯨ ꯑꯩꯈꯣꯏ ꯃꯤꯖꯣꯔꯥꯝ ꯒꯣꯔꯃꯦꯟꯅ ꯑꯩꯈꯣꯏꯒꯤ ꯖꯣꯔꯥꯝꯊꯪꯒꯥꯒꯤ ꯃꯇꯝꯗꯒ ꯂꯥꯜꯗꯨꯍꯣꯃꯥꯅꯒ ꯇꯧꯔꯤꯕ ꯃꯣꯏꯅ ꯄꯤꯔꯤꯕ ꯁ꯭ꯇꯦꯠꯃꯦꯟ ꯃꯌꯥꯝꯁꯤꯗ ꯃꯊꯧ ꯅꯠꯇꯅ ꯃꯊꯧ ꯁꯥꯕ, ꯑꯩꯈꯣꯏꯒꯤ ꯇꯁꯦꯡꯅ ꯏꯚꯟ ꯐꯣꯔꯦꯟ ꯃꯤꯅꯤꯁꯇꯔ ꯑꯃꯅ ꯇꯧꯒꯗꯕ ꯄꯣꯠꯇꯨꯗ ꯃꯈꯣꯏꯅꯒ ꯀꯥꯟꯊꯣꯛꯑꯒ ꯃꯈꯣꯏ MP ꯑꯃꯅꯒ ꯑꯁꯣꯝꯗ ꯆꯠꯂꯒ ꯋꯥꯔꯤ ꯁꯥꯟꯅꯕꯒꯤ ꯄꯣꯠ ꯌꯥꯝꯅ ꯏꯔꯥꯡ ꯊꯣꯛꯏꯗꯅ ꯍꯟꯗꯛꯁꯨ ꯀꯣ꯫ ꯑꯗꯨꯅ ꯃꯈꯣꯏꯅ ꯁꯨꯃꯥꯏꯅ ꯇꯧꯕ ꯄꯣꯠ ꯃꯌꯥꯝꯁꯤꯡꯁꯦ ꯃꯁꯥꯒꯤ ꯁꯨꯃꯥꯡ ꯁꯤꯠꯇꯅ ꯃꯤ ꯁꯨꯃꯥꯡ ꯁꯤꯠꯅꯤꯡꯕ, ꯃꯁꯥꯒꯤ ꯃꯔꯥꯟ ꯈꯪꯗꯅ ꯃꯁꯥꯒꯤ ꯃꯤꯡꯁꯦꯟꯗ ꯇꯥꯔꯤꯕ ꯃꯃꯥꯏꯗꯨ ꯃꯁꯛ ꯌꯦꯡꯗꯅ ꯃꯤꯉꯣꯟꯗ ꯂꯛꯅꯕ ꯀꯥꯡꯕꯨꯅꯦ ꯍꯥꯏꯗꯤ ꯂꯧꯏ꯫ ꯑꯗꯨꯅ ꯃꯈꯣꯏ ꯁꯨꯝꯕ ꯁꯨ ꯒ꯭ꯔꯨꯞ ꯑꯗꯨꯒ ꯐꯣꯔꯦꯟ ꯍꯦꯟ ꯌꯥꯎꯕꯁꯤꯡ ꯃꯌꯥꯝꯁꯤꯡꯁꯦ ꯃꯁꯤꯗꯤ ꯑꯩꯈꯣꯏ ꯇꯁꯦꯡꯅ ꯆꯞ ꯆꯥꯅ ꯊꯦꯡꯅꯍꯧꯗꯕ ꯇꯥꯔꯒꯗꯤ ꯑꯩꯈꯣꯏ ꯇꯁꯦꯡꯅ ꯑꯩꯈꯣꯏꯅ ꯄꯥꯝꯖꯔꯤꯕ, ꯃꯦꯟꯇꯦꯟ ꯇꯧꯕ ꯄꯥꯝꯃꯤꯕ ꯇꯦꯔꯤꯇꯣꯔꯤꯌꯦꯜ ꯏꯟꯇꯤꯒ꯭ꯔꯤꯇꯤ ꯑꯗꯨꯒ ꯍꯤꯁꯇꯣꯔꯤꯀꯦꯜ ꯑꯥꯏꯗꯦꯟꯇꯤꯇꯤ ꯅꯠꯇ꯭ꯔꯒ ꯄꯣꯂꯤꯇꯤꯀꯦꯜ ꯌꯨꯅꯤꯇꯤ ꯑꯩꯈꯣꯏꯅ ꯃꯁꯤꯒꯤꯁꯤ ꯁꯥꯒꯠꯂꯀꯥꯟꯗ ꯑꯩꯈꯣꯏꯅ ꯑꯄꯨꯟꯕꯒꯤ ꯁꯛꯇꯝ ꯑꯃ ꯁꯥꯒꯠꯅꯕ ꯍꯣꯠꯅꯕꯗ ꯑꯗꯨꯝ ꯀꯥꯏꯔꯤꯕ ꯄꯣꯠꯁꯦ ꯁ꯭ꯋꯥꯏꯗ ꯁꯤꯒꯨꯝꯕ ꯃꯌꯥꯝꯁꯤꯅꯅꯤ꯫ ꯑꯗꯣ ꯃꯁꯤꯒꯤ ꯄꯣꯠꯁꯦ ꯑꯩꯈꯣꯏꯅ ꯈꯪꯒꯗꯕ ꯑꯃꯅ ꯑꯩꯈꯣꯏ ꯃꯤꯇꯩ ꯀꯝꯃꯨꯅꯤꯇꯤꯗ ꯇꯥꯔꯒꯦꯠ ꯇꯧꯔꯛꯄ ꯅꯠꯇꯦ꯫ ꯑꯗ Government of Manipur as well as central governmentꯇ, union ꯒꯚꯔꯟꯃꯦꯟꯠꯇ ꯃꯈꯣꯏꯅ ꯃꯁꯤ ꯈꯠꯅꯕ ꯍꯧꯕꯅꯦꯅ ꯂꯧꯏ꯫ ꯑꯗꯨꯅ ꯃꯗꯨ ꯌꯨꯅꯤꯌꯟ ꯒꯚꯔꯟꯃꯦꯟꯠꯅ ꯀꯩꯁꯨ ꯅꯠꯇꯕ ꯐꯨꯔꯨꯞ ꯀꯥꯡꯂꯨꯞ ꯃꯆꯥ ꯑꯃꯅ ꯃꯁꯥꯒꯤ ꯐꯨꯔꯨꯞ ꯀꯥꯡꯂꯨꯞꯀꯤ ꯃꯤꯡꯗ ꯑꯩꯈꯣꯏꯒꯤ ꯑꯗꯨꯒꯨꯝꯕ ꯀꯥꯡꯂꯨꯞ ꯑꯃꯗꯒꯤ ꯁꯦꯄꯔꯦꯠ ꯇꯧꯕ ꯄꯥꯝꯃꯦ ꯍꯥꯏꯕꯁꯦ ꯂꯦꯝꯍꯧꯔꯤꯕ ꯀꯥꯡꯂꯨꯞ 38, 9ꯁꯤꯗꯒꯤꯁꯨ ꯃꯈꯣꯏ ꯁꯦꯄꯔꯦꯠ ꯇꯧꯖꯔꯒ ꯇꯣꯉꯥꯟꯅ ꯂꯩꯖꯒꯦ ꯍꯥꯏꯕꯅꯤ꯫ ꯑꯗꯨꯅ ꯑꯥꯏꯁꯣꯂꯦꯇꯦꯠ ꯑꯣꯏꯅ ꯇꯣꯉꯥꯟꯅ ꯂꯩꯕ ꯄꯥꯝꯃꯒꯅ ꯃꯅꯤꯄꯨꯔꯒꯤ ꯖꯪꯒꯜ ꯈꯔ ꯂꯩꯕꯁꯦ ꯈꯥꯖꯤꯟꯕꯤꯔꯒ ꯖꯨꯗꯧꯅ ꯃꯁꯤ ꯌꯣꯛꯑꯒ ꯊꯝꯕ ꯌꯥꯔꯕ ꯐꯨꯔꯨꯞ ꯀꯥꯡꯂꯨꯞꯅꯦꯅ ꯑꯩ ꯁꯨꯃꯥꯏꯅ ꯑꯔꯣꯏꯕ